ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯆꯤꯡꯀꯟꯕꯤ ꯅꯨꯡꯁꯤꯕꯤ ꯇꯔꯨꯛꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯍꯦꯟꯕꯝꯃꯗꯤ ꯏꯕꯨꯡꯉꯣꯁꯨ ꯋꯥꯗꯤ ꯑꯝꯇ ꯍꯥꯏꯗ꯫ ꯇꯨꯃꯤꯟꯅ ꯑꯃꯗ ꯑꯃꯨꯛ ꯌꯦꯡ, ꯑꯃꯗ ꯑꯃꯨꯛ ꯌꯦꯡ ꯇꯧꯗꯨꯅ ꯉꯥꯏꯍꯥꯛ ꯂꯩꯅꯔꯤ꯫ ꯂꯩꯃꯒꯤ ꯃꯊꯥꯗ ꯂꯩꯔꯤꯕꯤ ꯅꯨꯄꯤ ꯃꯥꯁꯨ ꯉꯛꯂꯤꯕꯅꯤ꯫ ꯍꯧꯖꯤꯛꯀꯤ ꯂꯩꯃꯒꯤ ꯋꯥꯍꯩꯗꯣ ꯀꯔꯤꯒꯤꯅꯣ ꯍꯥꯏꯕꯁꯨ ꯃꯥ ꯒ꯭ꯌꯥꯟ ꯇꯥꯕ ꯉꯝꯗꯦ꯫ ꯑꯗꯨꯒ ꯑꯃꯔꯣꯝꯗ ꯃꯥꯕꯨ ꯐꯨꯏ ꯍꯥꯏꯅ ꯈꯟꯗꯨꯅ ꯇꯌꯥꯏꯗ ꯊꯤꯅ ꯆꯩꯕꯤꯕ ꯑꯁꯤꯗꯁꯨ ꯃꯥ ꯇꯨꯃꯤꯟꯅ ꯃꯕꯨꯛꯇ ꯅꯣꯛꯂꯤ꯫ ꯃꯆꯜꯅ ꯁꯣꯏꯕ ꯑꯣꯏꯔꯝꯒꯅꯤ ꯈꯪꯂꯤꯕ ꯃꯕꯨꯡꯗꯨꯗꯤ ꯂꯩꯃꯒꯤ ꯃꯊꯥꯗ ꯂꯩꯔꯤꯕ ꯃꯆꯜꯗ ꯂꯣꯟꯅ ꯌꯦꯡꯉꯛꯏ꯫ ꯇꯟꯖꯥ ꯍꯦꯛ ꯆꯥꯔꯨꯔꯦ꯫ ꯁꯤꯜꯚꯤꯌꯥꯅ ꯃꯃꯣꯟ ꯅꯣꯛꯂꯛꯄ ꯃꯇꯧꯗꯨ ꯎꯕꯗ ꯃꯌꯦꯛ ꯁꯦꯡꯅ ꯈꯪꯂꯦ, ꯃꯣꯏꯒꯤ ꯇꯌꯥꯏꯅ ꯃꯆꯜꯕꯨ ꯐꯨꯗꯦ ꯍꯥꯏꯕ꯫ ꯑꯗꯨꯕꯨ ꯂꯩꯃꯒꯤ ꯃꯇꯧꯗ ꯋꯥ ꯉꯥꯡꯕꯗꯤ ꯉꯝꯗꯦ꯫ ꯃꯥꯒꯤ ꯃꯆꯜꯕꯨ ꯑꯗꯨꯛ ꯂꯨꯅ ꯅꯨꯡꯁꯤꯅ ꯇꯧꯕꯤꯕ ꯍꯥꯏꯅꯁꯨ ꯃꯊꯃꯣꯏꯗ ꯍꯔꯥꯎꯖꯩ꯫ ꯂꯩꯃ ꯑꯃꯨꯛꯁꯨ ꯉꯥꯟꯕꯗ ꯑꯣꯟꯁꯤꯟꯗꯨꯅ ꯆꯩꯕ ꯂꯦꯞꯇ꯭ꯔꯤ꯫ "ꯃꯇꯨꯡ ꯃꯅꯥꯎ ꯑꯁꯨꯃꯥꯏꯅꯅꯦ ꯑꯉꯥꯡꯗ ꯐꯨꯔꯝꯃꯕ ꯅꯪ ꯀꯌꯥ ꯐꯔꯣꯏꯍꯦ꯫ ꯏꯃꯥ ꯁꯥꯎꯅꯤ ꯍꯥꯏꯔꯤꯕꯁꯤꯅꯤꯀꯣ꯫ ꯅꯪ ꯄꯥꯕꯨꯡꯗꯁꯨ ꯍꯥꯏꯗꯣꯛꯀꯗꯧꯅꯤ꯫ ꯑꯁꯤꯒꯨꯝꯕ ꯃꯊꯣꯡ ꯍꯨꯛꯇꯕ ꯋꯥꯈꯜ ꯂꯥꯝꯁꯤꯜꯂꯛꯀꯅꯨ꯫ ꯑꯗꯨꯛ ꯃꯇꯤꯛ ꯆꯥꯔꯕ ꯒ꯭ꯌꯥꯟ ꯇꯥꯔꯕ ꯏꯆꯥꯅ ꯑꯉꯥꯡ ꯃꯆꯥ ꯇꯥꯕ ꯊꯕꯛꯇꯤꯅꯦ ꯇꯧꯔꯛꯀꯅꯨ꯫ ꯂꯦꯝꯕ ꯋꯥꯠꯀꯅꯤ꯫ ꯏꯃꯥꯒꯤ ꯌꯥꯏ꯫ ꯏꯃꯥ ꯁꯥꯎꯅꯤꯀꯣ, ꯏꯃꯥ ꯁꯥꯎꯅꯤ ꯍꯥꯏꯔꯤꯕꯁꯤꯅꯤ꯫" ꯃꯥꯕꯨ ꯑꯗꯨꯛ ꯂꯥꯟꯅ ꯎꯍꯟꯕ ꯍꯥꯏꯅ ꯁꯥꯎꯅꯤꯡꯕ ꯑꯆꯥꯛꯄꯒ ꯂꯣꯏꯅꯅ ꯁꯤꯜꯚꯤꯌꯥꯗ ꯑꯃꯨꯛꯇꯪ ꯌꯦꯡꯂꯛꯂꯤ꯫ ꯑꯃꯨꯛꯇꯪꯗꯤ ꯍꯥꯏꯅ ꯁꯤꯡꯅꯕ ꯑꯃ ꯌꯥꯎꯅ ꯅꯨꯄꯥꯗꯨꯅ ꯌꯦꯡꯂꯛꯄꯗꯨꯗꯗꯤ ꯅꯨꯄꯤ ꯃꯥꯁꯨ ꯂꯥꯟꯖꯗꯕꯤ ꯁꯥꯗꯨꯅ ꯇꯨꯃꯤꯟ ꯂꯨꯞꯊꯈꯤ꯫ ꯂꯩꯃꯍꯣꯏꯁꯨ ꯈꯪꯂꯤꯕꯅꯤ ꯉꯥꯟꯕꯅ ꯑꯁꯨꯝꯅꯃꯛꯇꯤ ꯇꯧꯔꯣꯏ ꯍꯥꯏꯕ꯫ ꯑꯗꯨꯕꯨ ꯂꯨꯍꯣꯡꯕ ꯍꯥꯏꯕ ꯋꯥꯐꯝ ꯑꯃ ꯂꯩꯈꯤꯕꯅ ꯑꯗꯨꯒꯤ ꯄꯦꯟꯗꯗꯅ ꯂꯨꯍꯣꯡꯕ ꯌꯥꯗꯅꯕ ꯑꯉꯥꯡꯁꯤꯗ ꯗꯞ ꯈꯔ ꯇꯧꯔꯝꯒꯅꯤ ꯍꯥꯏꯅ ꯈꯜꯂꯤ꯫ ꯁꯤꯜꯚꯤꯌꯥꯕꯨ ꯑꯗꯨꯛ ꯅꯨꯡꯁꯤꯔꯨꯕꯅ ꯃꯆꯥꯕꯨ ꯊꯤꯅ ꯆꯩꯊꯣꯛꯂꯨꯔꯦ꯫ ꯋꯥ ꯉꯥꯡꯗ ꯇꯨꯃꯤꯟꯅ ꯂꯩꯕ ꯃꯆꯥꯒꯤ ꯃꯑꯣꯡꯁꯤꯗ ꯑꯃꯨꯛꯁꯨ ꯅꯨꯡꯉꯥꯏꯔꯛꯇ꯭ꯔꯗꯨꯅ ꯁꯤꯜꯚꯤꯌꯥꯕꯨ ꯇꯞꯅ ꯃꯊꯥꯗꯒꯤ ꯂꯧꯊꯣꯛꯂꯒ ꯕꯨꯡꯉꯣꯍꯣꯏꯗ ꯑꯣꯟꯁꯤꯟꯗꯨꯅ ꯍꯥꯏꯔꯛꯏ, "ꯕꯨꯡꯉꯣ, ꯕꯨꯡꯉꯣ, ꯍꯦꯟꯕ, ꯅꯆꯜꯁꯦ ꯄꯨꯊꯣꯛꯈ꯭ꯔꯣ ꯆꯠꯂꯣ꯫" ꯁꯤꯜꯚꯤꯌꯥꯗꯣ ꯇꯞꯂꯤ ꯇꯞꯂꯤ ꯆꯠꯄ ꯍꯧꯏ꯫ ꯑꯃꯨꯛꯁꯨ ꯉꯥꯟꯕꯗ ꯀꯤꯔꯨꯛ ꯇꯧꯅ ꯍꯨꯅ ꯌꯦꯡꯂꯨꯏ꯫ ꯑꯁꯥꯎꯕ ꯃꯇꯧꯗꯨ ꯎꯕꯗ ꯃꯥ ꯀꯨꯏꯅ ꯂꯩꯊꯅꯤꯡꯗꯦ꯫ ꯑꯁꯦꯡꯕ ꯍꯥꯏꯔꯨꯕꯗ ꯃꯥꯕꯨ ꯑꯃꯨꯛ ꯐꯨꯕꯤꯒꯗ꯭ꯔꯥ ꯆꯩꯕꯤꯒꯗ꯭ꯔꯥ ꯄꯥꯈꯠꯄꯅ ꯒ꯭ꯔꯣꯡ ꯒ꯭ꯔꯣꯡ ꯀꯨꯝꯊꯈ꯭ꯔꯦ꯫ ꯍꯦꯟꯕꯒ ꯕꯨꯡꯉꯣꯒꯁꯨ ꯃꯇꯨꯡ ꯏꯟꯅꯈ꯭ꯔꯦ꯫ ꯃꯈꯣꯏꯅ ꯊꯣꯛꯈꯤꯕꯗꯨ ꯌꯦꯡꯍꯧꯔꯤꯕ ꯂꯩꯃꯅ ꯃꯈꯣꯏꯅ ꯃꯈꯥ ꯌꯧꯈ꯭ꯔꯦ ꯈꯪꯕꯒ ꯃꯆꯥꯗ ꯑꯃꯨꯛ ꯑꯣꯟꯁꯤꯟꯗꯨꯅ ꯇꯞꯊꯅ ꯍꯥꯏꯔꯛꯂꯤ, "ꯏꯃꯥꯒꯤ ꯌꯥꯏ, ꯏꯃꯥ ꯋꯥ ꯍꯥꯏꯒꯦ꯫ ꯑꯉꯥꯡꯅꯤ, ꯃꯥ ꯀꯩꯁꯨ ꯈꯪꯕ ꯅꯠꯇꯦ꯫ ꯑꯉꯥꯡ ꯃꯥꯒ ꯃꯥꯟꯅꯕ ꯍꯧꯅꯗꯦ꯫ ꯅꯪꯅ ꯐꯅ ꯌꯥꯅꯤꯡꯗꯦ ꯍꯥꯏꯔꯁꯨꯅꯦ, ꯅꯄꯥꯕꯨꯡꯒꯤ ꯑꯄꯥꯝꯕ ꯑꯣꯏꯈ꯭ꯔꯕꯅꯤ꯫ ꯃꯁꯤꯗ ꯏꯆꯥꯅꯁꯨ ꯍꯔꯥꯎ ꯍꯔꯥꯎ ꯌꯥꯐꯝ ꯊꯣꯛꯏ꯫ ꯑꯉꯥꯡ ꯃꯥꯕꯨ ꯑꯩꯈꯣꯏꯅ ꯁꯦꯝꯕꯤꯕꯗ ꯀꯌꯥꯃꯨꯛ ꯌꯥꯝꯅ ꯀꯥꯏꯒꯗꯒꯦꯅꯦ? ꯑꯁꯨꯛ ꯅꯧꯔꯤꯕꯤ ꯃꯥꯕꯨ ꯂꯃꯈꯥꯡꯗ ꯄꯨꯟꯁꯤ ꯃꯩꯁꯥ ꯂꯥꯡꯍꯜꯂꯁꯤ ꯍꯥꯏꯕ꯭ꯔꯥꯅꯦ? ꯑꯩꯈꯣꯏ ꯂꯩꯅ ꯂꯩꯅ ꯑꯉꯥꯡ ꯃꯥꯕꯨ ꯑꯋꯥꯕ ꯄꯤꯁꯤ ꯈꯟꯕ꯭ꯔꯥ?" ꯃꯥ ꯂꯥꯟꯗꯦ, ꯃꯃꯥꯅ ꯂꯥꯟꯅ ꯈꯟꯈꯤꯕ ꯑꯁꯤ ꯃꯥ ꯅꯨꯡꯉꯥꯏꯇ꯭ꯔꯦ꯫ ꯑꯗꯨꯅ ꯃꯥꯅ ꯂꯥꯟꯕ ꯅꯠꯇꯦ ꯍꯥꯏꯕꯁꯦ ꯈꯪꯍꯟꯅꯕ ꯃꯥꯁꯨ ꯈꯔ ꯐꯤꯡꯂꯞ ꯇꯧꯅ ꯍꯥꯏꯔꯛꯏ꯫ "ꯏꯃꯥꯅ ꯈꯜꯂꯤꯗꯣ ꯑꯣꯟꯅꯔꯦ꯫ ꯑꯩ ꯀꯩꯁꯨ ꯄꯤꯛꯄꯤꯗ ꯐꯨꯈꯤꯕ ꯂꯩꯇꯦ꯫" ꯋꯥꯗꯣ ꯍꯥꯏꯕ ꯂꯣꯏꯗꯦ, ꯃꯃꯥꯅ ꯇꯥꯕ ꯑꯣꯛꯇꯨꯅ ꯍꯥꯏꯔꯛꯏ꯫ "ꯍꯣꯏꯅꯦ, ꯏꯃꯥ ꯈꯪꯉꯤ꯫ ꯅꯪꯅ ꯀꯩꯁꯨ ꯐꯨꯔꯝꯂꯣꯏꯕ꯫ ꯑꯗꯨꯅꯕꯨ ꯏꯃꯥꯁꯨꯅꯦ ꯇꯞꯊꯔꯛꯂꯤꯕꯁꯤꯅꯤ꯫ ꯏꯆꯥꯒꯤ ꯄꯨꯛꯆꯦꯜ ꯏꯃꯥꯅ ꯈꯪꯉꯤ꯫ ꯑꯗꯨꯃꯛꯅꯁꯨ ꯏꯆꯥꯒꯤꯗꯃꯛꯅꯦ ꯄꯤꯛꯄꯤꯕꯨ ꯃꯧ ꯑꯣꯏꯕ ꯄꯥꯝꯂꯤꯕꯅꯤ꯫ ꯍꯌꯦꯡꯋꯥꯏ ꯑꯩꯈꯣꯏꯅ ꯂꯩꯇ꯭ꯔꯕ ꯃꯇꯝꯗ ꯄꯤꯛꯄꯤꯒꯤꯗꯃꯛꯇ ꯏꯆꯥꯅ ꯊꯋꯥꯏ ꯍꯛꯆꯥꯡ ꯌꯥꯎꯅꯅꯦ ꯄꯥꯝꯕꯣꯝ ꯇꯤꯡꯕꯤꯅꯤ ꯈꯟꯅ꯫" ꯍꯥꯏꯔꯁꯨ ꯇꯥꯕꯤꯔꯔꯣꯏ ꯈꯪꯂꯕꯗ ꯃꯥ ꯑꯇꯣꯞꯄ ꯋꯥꯍꯪꯁꯨ ꯇꯧꯗ꯭ꯔꯦ, ꯄꯥꯎꯈꯨꯝꯁꯨ ꯄꯤꯗ꯭ꯔꯦ꯫ ꯇꯨꯃꯤꯟꯅ ꯃꯥꯒꯤ ꯐꯃꯨꯡꯗ ꯆꯠꯇꯨꯅ ꯐꯝꯊꯈ꯭ꯔꯦ꯫ ꯂꯩꯃꯁꯨ ꯋꯥ ꯃꯈꯥ ꯇꯥꯔꯝꯗ ꯊꯣꯛꯈ꯭ꯔꯦ꯫ ꯂꯩꯇꯥꯐꯝ ꯈꯪꯗ꯭ꯔꯕ ꯅꯨꯄꯥꯗꯨꯗꯤ ꯃꯃꯥꯅ ꯍꯦꯛ ꯊꯣꯛꯈꯤꯕꯒ ꯃꯥꯒꯤ ꯐꯣꯟꯗꯨ ꯄꯥꯏꯗꯨꯅ ꯃꯃꯥꯟꯅꯕ ꯔꯥꯖꯇ ꯀꯣꯜ ꯇꯧꯏ꯫ ꯋꯥꯈꯜꯗꯨ ꯏꯪꯊꯅꯕ ꯄꯥꯝꯕꯩ ꯊꯤꯔꯛꯂꯤ꯫ ꯃꯥꯒꯤ ꯃꯊꯥ ꯁꯥꯕ ꯋꯥꯔꯤ ꯄꯨꯝꯕ ꯂꯤꯗꯨꯅ ꯈꯪꯍꯜꯂꯤ꯫ ꯃꯥꯕꯨꯁꯨ ꯃꯐꯝꯁꯤꯗ ꯑꯃꯨꯛꯇ ꯂꯥꯛꯎ, ꯀꯝꯄꯅꯤꯒꯤ ꯑꯔꯨꯕ ꯊꯕꯛ ꯀꯌꯥ ꯂꯩꯔꯦ ꯍꯥꯏꯖꯤꯟꯗꯨꯅ ꯃꯐꯝꯁꯤꯗꯒꯤ ꯃꯥꯕꯨ ꯑꯃꯨꯛꯇ ꯄꯨꯊꯣꯛꯅꯕ ꯁꯤꯜꯂꯨ ꯍꯥꯏꯗꯨꯅꯁꯨ ꯋꯥ ꯀꯌꯥ ꯇꯥꯅꯔꯤ꯫ ꯋꯥꯔꯤ ꯁꯥꯟꯅ ꯁꯥꯟꯅ ꯁꯨꯝ ꯌꯦꯡꯂꯛꯄꯗ ꯇꯦꯕꯜꯗ ꯉꯁꯥꯏ ꯁꯤꯜꯚꯤꯌꯥꯅ ꯊꯝꯃꯝꯕꯗꯨ ꯎꯔꯦ꯫ ꯋꯥꯈꯜ ꯂꯩꯍꯧꯗ ꯐꯣꯟꯗꯨ ꯂꯥꯎ ꯊꯥꯔꯒ ꯐꯃꯨꯡꯗꯨꯗ ꯊꯝꯈ꯭ꯔꯦ, ꯑꯗꯨꯒ ꯇꯦꯕꯜꯗꯒꯤ ꯆꯥꯅꯕꯗꯣ ꯂꯥꯝꯃꯒ ꯍꯥꯏꯐꯦꯠ ꯌꯦꯡꯉꯤ꯫ ꯎꯕꯗ ꯍꯦꯛ ꯆꯥꯅꯤꯡꯕꯗꯨ ꯄꯣꯛꯂꯨꯔꯦ꯫ ꯁ꯭ꯄꯨꯟ ꯌꯥꯎꯔꯤꯕꯗꯨꯅ ꯑꯃꯨꯛꯇꯪ ꯀꯣꯠꯂꯒ ꯆꯥꯔꯒ ꯌꯦꯡꯉꯤ꯫ ꯃꯣꯔꯣꯛ ꯈꯤꯇꯪ ꯁꯥꯇꯛ ꯇꯧꯅ ꯍꯧꯗꯣꯛꯈ꯭ꯔꯦ꯫ ꯋꯥꯔꯤꯒꯤ ꯃꯌꯥꯏꯗ ꯑꯋꯥꯊꯕꯤ ꯁꯤꯡꯖꯨꯗꯣ ꯁ꯭ꯄꯨꯟꯗꯨꯒ ꯀꯣꯠ ꯀꯣꯠꯇꯅ ꯂꯣꯏꯅ ꯍꯦꯛ ꯆꯥꯊꯣꯛꯈ꯭ꯔꯦ꯫ ꯑꯗꯨꯒ ꯃꯣꯔꯣꯛ ꯁꯥꯕꯒꯤ ꯍꯨ ꯍꯥ ꯍꯨ ꯍꯥꯒ ꯀꯥꯝꯂꯛꯂꯤ꯫ ꯃꯣꯔꯣꯛ ꯀꯟꯅ ꯁꯥꯒꯠꯂꯛꯄꯗꯨꯗ ꯐꯣꯟꯗꯒꯤ ꯔꯥꯖꯅꯁꯨ ꯇꯥꯔꯗꯨꯅ ꯍꯥꯏꯔꯛꯂꯤ, "ꯀꯩꯅꯣ ꯍꯨ ꯍꯥ ꯍꯨ ꯍꯥ ꯀꯥꯝꯃꯤꯗꯨꯅ? ꯀꯩ ꯆꯥꯁꯤꯜꯂꯤꯅꯣ?" "ꯈꯪꯗꯦꯗ꯫ ꯆꯥꯅꯕꯅꯦꯅ ꯑꯉꯥꯡꯅ ꯊꯝꯃꯝꯕꯅꯦ꯫ ꯃꯣꯔꯣꯛꯁꯨ ꯈꯔ ꯁꯥꯏ꯫ ꯌꯥꯝ ꯍꯥꯎꯋꯤ꯫" "ꯉꯁꯥꯏꯒꯤ ꯅꯪꯒꯤ ꯐ꯭ꯌꯨꯆꯔ ꯋꯥꯏꯐꯅ ꯊꯝꯃꯝꯕꯗꯨꯔꯣ? ꯆꯥꯁꯤꯜꯂꯨ, ꯆꯥꯁꯤꯜꯂꯨ꯫ ꯅꯔꯥꯏꯕꯛ ꯁꯣꯟꯊꯣꯛꯅ ꯐꯈ꯭ꯔꯦꯗꯀꯣ꯫ ꯅꯪꯗꯤ ꯂꯨꯍꯣꯡꯗ꯭ꯔꯤꯉꯩꯗꯒꯤ ꯁꯦꯕꯥꯒ ꯌꯥꯝ ꯐꯪꯉꯤꯅ꯫ ꯀꯂꯛꯆꯈ꯭ꯔꯦꯗꯀꯣ, ꯐꯪꯖꯗꯕ ꯑꯩꯁꯦ꯫" "ꯀꯥꯔꯟ ꯇꯥꯔꯛꯀꯅꯨꯀꯣ ꯃꯇꯥꯡꯁꯤꯗ꯫ ꯃꯣꯔꯣꯛꯀꯤ ꯃꯩꯁꯥꯒ ꯂꯣꯏ ꯍꯟꯒꯦ ꯇꯧꯏ꯫" "ꯄꯣꯠꯇꯤꯗ ꯂꯩꯔꯦꯗꯅ꯫" ꯃꯣꯔꯣꯛ ꯑꯗꯨꯛ ꯁꯥꯅ ꯍꯨ ꯍꯥ ꯇꯧꯔꯝꯕ ꯅꯪꯅ ꯐ꯭ꯌꯨꯆꯔ ꯋꯥꯏꯐ ꯄꯜꯂꯨꯕꯒꯤ ꯃꯣꯔꯣꯛ ꯁꯥꯕ ꯍꯟꯒꯦ ꯇꯧꯕ꯫ ꯑꯩ ꯆꯤꯡꯅꯩꯀꯣ, ꯅꯪꯒꯤꯁꯦ ꯑꯉꯥꯡꯗꯣ ꯄꯥꯝꯗꯦ ꯍꯥꯏꯕꯗꯤ ꯌꯥꯔꯣꯏꯗꯧꯔꯤ꯫ ꯑꯁ, ꯅꯪꯒꯤ ꯃꯇꯥꯡ ꯆꯥꯗꯅ ꯈꯪ ꯍꯩꯕ ꯁꯥꯕꯗꯣ ꯇꯧꯔꯛꯀꯅꯨ꯫ ꯃꯊꯥꯅ ꯃꯔꯣꯝ ꯑꯃ ꯁꯥꯕꯅꯦ꯫ ꯑꯩꯀꯣ, ꯅꯪꯒ ꯋꯥꯔꯤ ꯁꯥꯔꯒ ꯈꯔ ꯐꯒꯗ꯭ꯔꯥ ꯍꯥꯏꯔꯒ ꯅꯪꯅ ꯑꯃꯨꯛ ꯃꯊꯥ ꯍꯥꯞꯂꯛꯀꯅꯨ꯫ ꯅꯪ ꯉꯥꯏꯍꯥꯛ ꯅꯣꯛꯍꯟꯒꯦꯅꯅꯦ ꯐꯥꯒꯤ ꯇꯧꯕꯅꯤ꯫ ꯐꯔꯦꯁꯦ, ꯑꯩ ꯍꯌꯦꯡꯗ ꯂꯥꯛꯄ ꯌꯥꯕ꯭ꯔꯥ ꯌꯦꯡꯉꯒꯦ꯫ ꯑꯉꯥꯡꯗꯨꯁꯨ ꯃꯁꯛ ꯈꯪꯒꯦ꯫ ꯀꯌꯥꯃꯨꯛ ꯌꯥꯝꯅ ꯃꯒꯨꯟ ꯂꯩꯕ ꯑꯉꯥꯡ ꯑꯣꯏꯕꯩꯅꯣ ꯏꯃꯥ ꯄꯥꯕꯨꯡ ꯍꯣꯏꯅ ꯄꯥꯝꯖꯔꯤꯗꯣ ꯌꯦꯡ ꯇꯥꯔꯦ꯫ ꯐꯔꯦ, ꯑꯩꯁꯨ ꯊꯝꯃꯒꯦ꯫ ꯗꯦꯕꯤꯀꯥꯗꯣ ꯋꯥꯔꯤ ꯁꯥꯟꯅꯔꯝꯕꯅꯤ꯫ ꯎꯆꯤꯗꯣ ꯆꯪꯉꯛꯄꯗꯩ ꯋꯥꯔꯤꯒ ꯂꯣꯏ ꯀꯥꯏꯈ꯭ꯔꯦ꯫ ꯑꯝꯇ ꯀꯣꯜ ꯇꯧꯒꯦ꯫ ꯍꯣꯏ, ꯍꯣꯏ꯫ ꯁꯣꯝꯗꯁꯨ ꯃꯆꯤꯟ ꯃꯅꯥꯎ ꯑꯅꯤꯗꯣ ꯂꯝꯕꯤꯗ ꯂꯥꯛꯅ ꯂꯥꯛꯅ ꯈꯠꯅꯕꯣꯏ ꯀꯩꯕꯣꯏ ꯋꯥꯔꯤ ꯁꯥꯗꯨꯅ ꯃꯌꯨꯝ ꯐꯥꯎꯕ ꯂꯥꯛꯃꯤꯟꯅꯔꯦ꯫ ꯂꯝꯕꯤꯅꯤ ꯀꯩꯅꯤ ꯀꯩꯁꯨ ꯌꯦꯡꯕ ꯅꯠꯇꯦ꯫ ꯃꯈꯣꯏ ꯑꯅꯤꯒꯤ ꯍꯧꯅꯕꯤ ꯃꯆꯦꯜꯗꯣ ꯁꯦꯀꯦꯟ ꯑꯃ ꯂꯦꯞꯄ ꯅꯠꯇꯦ꯫ ꯅꯠꯇꯦ, ꯅꯪꯅ ꯉꯁꯥꯏ ꯇꯌꯥꯏꯅ ꯍꯥꯠꯂꯦꯅ ꯂꯥꯎꯔꯤꯗꯨꯕꯨ ꯀꯩꯒꯤꯅꯣꯕ? ꯅꯪꯅ ꯂꯥꯟꯕ ꯑꯣꯏꯔꯝꯅꯤ꯫ ꯗꯗꯥꯅ ꯀꯩ ꯈꯪꯒꯦ? ꯉꯁꯥꯏ ꯇꯌꯥꯏꯅ ꯑꯩ ꯐꯨꯒꯦ ꯇꯧꯔꯤꯗꯣ ꯅꯣꯏ ꯎꯕ꯭ꯔꯣ? ꯐꯨꯒꯦ ꯇꯧꯕꯩꯅꯤꯅꯦ ꯍꯥꯠꯂꯦꯅ ꯂꯥꯎꯔꯤꯗꯣ꯫ ꯅꯪ ꯀꯌꯥ ꯐꯔꯣꯏ, ꯌꯥꯝ ꯐꯔꯣꯏꯗꯕ ꯑꯉꯥꯡꯅꯤ꯫ ꯅꯔꯥꯏꯕꯛ ꯐꯔꯕꯅꯦ ꯍꯥꯠꯄꯤꯍꯧꯗ꯭ꯔꯤꯗꯣ꯫ ꯑꯩꯒ ꯑꯣꯏꯔꯗꯤꯅꯦ, ꯉꯁꯥꯏꯒꯤꯗꯣ ꯅꯪ ꯂꯦꯝꯅ ꯊꯥꯔꯣꯏ꯫ ꯇꯞ ꯇꯥꯅ ꯐꯨꯒꯗꯕꯅꯤ ꯈꯪꯉꯨ꯫ ꯁꯤꯔꯣ ꯑꯗꯨꯗꯤ꯫ ꯑꯩꯗꯤ ꯐꯨꯕꯤꯍꯧꯗ꯭ꯔꯦ꯫ ꯅꯪ ꯆꯥꯛꯑꯣ꯫ ꯀꯥꯔꯣ, ꯀꯦꯝꯃꯣ꯫ ꯍꯣꯏꯅꯦ, ꯍꯣꯏꯅꯦ, ꯍꯧꯖꯤꯛꯄꯨꯗꯤ ꯅꯪ ꯑꯐꯥꯎ ꯁꯥꯖꯧ꯫ ꯌꯨꯝꯗ ꯌꯧꯈꯤꯁꯅꯨ ꯈꯪꯅꯤ꯫ ꯏꯟꯗꯣꯝꯆꯥꯗ ꯍꯥꯏꯗꯣꯛꯀꯦꯕ꯫ ꯍꯥꯏꯗꯣꯛꯅꯤꯡꯉ ꯍꯥꯏꯗꯣꯛꯎ, ꯅꯋꯥ ꯂꯧꯗꯦꯅ꯫ ꯑꯗꯨꯃꯥꯏꯅ ꯎꯁꯤꯠꯇꯕꯗꯨꯗꯅꯤ ꯑꯩꯅ ꯅꯪ ꯍꯦꯛ ꯍꯦꯛ ꯐꯨꯕꯤꯔꯤꯗꯣ꯫ ꯅꯊꯛ ꯍꯟꯕꯅꯤ ꯀꯩꯅꯤ ꯌꯦꯡꯗꯕꯩ꯫ ꯑꯁꯨꯝꯅ ꯂꯝꯕꯤꯗ ꯂꯛꯅꯕꯣꯏ ꯂꯥꯎꯅꯕꯣꯏ ꯂꯥꯛꯄꯅ ꯃꯌꯨꯝꯁꯨ ꯌꯧꯁꯤꯜꯂꯛꯂꯦ꯫ ꯃꯃꯥ ꯍꯜꯂꯛꯂꯕꯗꯤ ꯁꯥꯎꯔꯅꯤ ꯍꯥꯏꯗꯨꯅ ꯏꯃꯨꯡꯒꯤ ꯊꯕꯛ ꯂꯣꯏꯁꯤꯟꯗꯧꯕꯁꯤꯡꯗꯣ ꯃꯆꯤꯟ ꯃꯅꯥꯎ ꯑꯅꯤ ꯆꯪꯗꯨꯅ ꯄꯨꯟꯅ ꯂꯣꯏꯁꯤꯟꯃꯤꯟꯅꯈ꯭ꯔꯦ꯫ ꯂꯣꯠꯁꯤꯟꯕꯁꯨ ꯌꯥꯔꯣꯏ, ꯍꯥꯏꯗꯣꯛꯇꯕꯁꯨ ꯌꯥꯔꯣꯏ, ꯈꯪꯍꯟꯗꯕꯁꯨ ꯌꯥꯔꯣꯏ꯫ ꯀꯌꯥꯝ ꯀꯨꯏꯅ ꯂꯣꯠꯇꯨꯅ ꯊꯝꯒꯅꯤ? ꯀꯩꯁꯨ ꯈꯪꯗꯦ ꯍꯥꯏꯔꯤꯕ ꯑꯉꯥꯡ ꯃꯥꯁꯨ ꯅꯣꯡꯃꯗꯤ ꯈꯪꯂꯛꯀꯅꯤ꯫ ꯒ꯭ꯌꯥꯟ ꯇꯥꯗꯦ ꯍꯥꯏꯔꯤꯕ ꯑꯉꯥꯡ ꯃꯥꯕꯨ ꯀꯌꯥꯝ ꯀꯨꯏꯅ ꯒ꯭ꯌꯥꯟ ꯇꯥꯗ ꯂꯩꯒꯅꯤ? ꯁꯦꯀꯦꯟ, ꯃꯤꯅꯤꯠ, ꯄꯨꯡꯁꯤꯡꯅ ꯂꯦꯞꯄ ꯌꯥꯗ ꯆꯠꯈꯤꯕꯒꯨꯝ, ꯍꯧꯈꯤꯕꯒꯨꯝ, ꯃꯇꯝꯁꯨ ꯑꯃꯨꯛ ꯍꯧꯖꯤꯟꯈꯤꯕꯒꯨꯝ, ꯅꯨꯃꯤꯠ ꯊꯥ ꯊꯋꯥꯟꯕꯨ ꯐꯥꯗꯨꯅ ꯊꯝꯕꯁꯨ ꯉꯝꯂꯣꯏ꯫ ꯅꯨꯃꯤꯠ ꯃꯥꯅ ꯍꯧꯖꯤꯟꯈꯤꯕꯗ ꯊꯥ ꯀꯌꯥ, ꯆꯍꯤ ꯀꯌꯥꯁꯨ ꯍꯧꯖꯤꯜꯂꯛꯀꯅꯤ꯫ ꯆꯍꯤꯅ ꯍꯦꯟꯒꯠꯂꯛꯂꯤꯈꯩ ꯃꯥꯁꯨ ꯅꯣꯡꯃꯗꯤ ꯃꯄꯨꯡ ꯃꯔꯩ ꯐꯥꯕ ꯍꯥꯏꯕꯗꯣ ꯑꯣꯏꯔꯛꯀꯅꯤ꯫ ꯃꯇꯝꯗꯨꯗꯗꯤ ꯑꯉꯥꯡ ꯃꯆꯥꯒꯨꯝ ꯋꯥꯈꯜ ꯇꯥꯗꯅ ꯂꯩꯒꯗ꯭ꯔꯥ? ꯅꯨꯃꯤꯗꯥꯡꯒꯤ ꯃꯇꯝꯅꯤ꯫ ꯆꯥꯛ ꯏꯁꯤꯡ ꯇꯣꯛꯂꯕ ꯃꯇꯨꯡ ꯋꯥ ꯈꯟꯅꯔꯤꯕꯅꯤ ꯍꯥꯏꯗꯨꯅ ꯏꯃꯨꯡꯒꯤ ꯃꯤꯑꯣꯏꯁꯤꯡꯗꯨ ꯋꯥ ꯄꯨꯟꯅ ꯇꯥꯅꯔꯤ꯫ ꯁ꯭ꯔꯨꯇꯤꯗꯤ ꯍꯛꯆꯥꯡ ꯅꯨꯡꯉꯥꯏꯇꯦ, ꯋꯥꯔꯦ ꯍꯥꯏꯗꯨꯅ ꯊꯣꯔꯛꯇ꯭ꯔꯦ ꯀꯥꯗꯒꯤ꯫ ꯃꯁꯥ ꯀꯩꯁꯨ ꯇꯧꯕꯗꯤ ꯅꯠꯇꯦ, ꯏꯃꯨꯡꯒꯤ ꯋꯥꯔꯤꯗꯣ ꯊꯣꯏꯅ ꯌꯥꯎꯁꯤꯟꯅꯤꯡꯗꯕ, ꯇꯥꯅꯤꯡꯗꯕ ꯑꯣꯏꯕꯒꯤ ꯍꯥꯏꯖꯤꯟꯗꯨꯅ ꯌꯥꯎꯗꯕꯅꯤ꯫ ꯄ꯭ꯔꯅꯥꯞꯁꯨ ꯑꯗꯨꯝ ꯃꯉꯥꯏ, ꯁ꯭ꯔꯨꯇꯤꯅꯕꯨ ꯍꯥꯏꯔꯕꯗꯤ ꯂꯣꯏꯖꯔꯦ, ꯌꯥꯖꯔꯦꯅ ꯂꯩꯔꯕꯅꯤ꯫ ꯏꯃꯥ ꯏꯄꯥꯗꯤ ꯊꯣꯏꯅ ꯈꯟꯗꯦ, ꯑꯩꯒꯤ ꯅꯨꯄꯤꯅ ꯍꯦꯜꯂꯦ ꯍꯥꯏꯕ ꯃꯤꯗꯥꯅꯤ꯫ ꯃꯁꯤꯃꯛꯅ ꯃꯃꯥ ꯃꯄꯥꯕꯨ ꯊꯑꯣꯏꯗꯦ ꯍꯥꯏꯕꯗꯤ ꯑꯃꯨꯛꯁꯨ ꯌꯥꯔꯣꯏ꯫ ꯑꯗꯨꯕꯨ ꯃꯥꯒꯤ ꯅꯨꯄꯤꯅꯗꯤ ꯍꯦꯟꯅ ꯂꯨꯝꯅ ꯈꯟꯖꯩ꯫ ꯅꯨꯄꯥꯗꯤ ꯅꯨꯄꯥꯅꯤ, ꯄꯥꯡꯊꯣꯛ ꯆꯥꯟꯗꯕ ꯅꯨꯄꯥꯅꯤ꯫ ꯏꯕꯣꯍꯜꯗꯨ ꯇꯞꯅ ꯋꯥ ꯉꯥꯡꯂꯛꯂꯤ꯫ "ꯏꯃꯧ ꯏꯕꯦꯝꯃꯗꯤ ꯀꯩꯗꯧꯔꯦ?" ꯄ꯭ꯔꯅꯥꯞꯇꯨ ꯇꯨꯃꯤꯟ ꯂꯨꯞꯊꯗꯨꯅ ꯏꯇꯞ ꯇꯞꯅ ꯑꯗꯨꯝ ꯈꯨꯝꯂꯛꯏ꯫ "ꯃꯀꯣꯛ ꯆꯤꯛꯏ, ꯄꯣꯊꯥꯔꯒꯦ ꯍꯥꯏꯍꯧꯋꯦ ꯄꯥꯕꯨꯡ꯫" "ꯑꯣ, ꯐꯔꯦ ꯐꯔꯦ, ꯄꯣꯊꯥꯖꯔꯁꯅꯨ" ꯍꯥꯏꯔꯒ ꯇꯨꯃꯤꯟꯅ ꯋꯥꯔꯤ ꯇꯥꯅꯕ ꯐꯝꯂꯤꯕ ꯕꯨꯡꯉꯣꯗꯣ ꯑꯣꯟꯁꯤꯜꯂꯛꯂꯤ꯫ "ꯏꯄꯥꯒꯤ ꯇꯣꯝꯕ꯫" "ꯀꯩ ꯍꯥꯏꯒꯦ ꯄꯥꯕꯨꯡ?" ꯂꯨꯛꯊꯔꯝꯕ ꯃꯃꯥꯏꯗꯣ ꯃꯄꯥꯗ ꯌꯦꯡꯗꯨꯅ ꯈꯨꯝꯂꯛꯄꯅꯤ꯫ ꯏꯕꯣꯍꯜꯁꯨ ꯋꯥ ꯃꯈꯥ ꯇꯥꯔꯛꯂꯤ꯫ "ꯅꯪꯅ ꯄꯤꯛꯄꯤꯗ ꯑꯉꯥꯡꯅꯤ ꯍꯥꯏꯅ ꯂꯛꯅꯕꯤꯕ, ꯂꯣꯏꯅꯕꯤꯕꯗꯣ ꯇꯧꯔꯅꯨ꯫ ꯍꯧꯖꯤꯛꯇꯤ ꯑꯉꯥꯡꯅꯤ ꯍꯥꯏꯔꯤꯕ ꯃꯍꯥꯛꯁꯦ ꯅꯪꯒꯤꯗꯤ ꯅꯇꯩꯃ ꯑꯣꯏꯗꯧꯔꯕꯅꯤ꯫ ꯑꯗꯨꯅ ꯅꯇꯩꯃꯗ ꯎꯠꯐꯝ ꯊꯣꯛꯄ ꯑꯗꯨꯗꯃꯛ ꯎꯠꯂꯨ꯫ ꯍꯥꯟꯅꯒꯨꯝ ꯁꯥꯟꯅꯃꯤꯟꯅꯕ, ꯂꯣꯏꯅꯃꯤꯟꯅꯕꯗꯣ ꯇꯧꯒꯅꯨ꯫ ꯃꯁꯤꯃꯛꯅ ꯀꯧꯅꯔꯅꯨ, ꯂꯣꯏꯅꯔꯅꯨ ꯍꯥꯏꯕꯗꯤ ꯊꯤꯡꯖꯤꯟꯕꯗꯤ ꯅꯠꯇꯦ꯫ ꯏꯄꯥꯅ ꯍꯥꯏꯕꯗꯤ ꯑꯉꯥꯡꯅꯤ ꯍꯥꯏꯅ ꯊꯧꯑꯣꯏꯗꯕ ꯈꯟꯕꯗꯣ ꯅꯇꯩꯃ ꯑꯃ ꯑꯣꯏꯅ ꯅꯤꯇꯤ ꯅꯤꯌꯣꯝ ꯀꯥꯏꯗꯅ ꯆꯠꯂꯨ ꯍꯥꯏꯕꯅꯤ꯫ ꯑꯗꯨ ꯑꯣꯏꯅꯕꯗꯤ ꯂꯣꯏꯅꯔꯕꯁꯨ ꯏꯄꯥꯅ ꯀꯔꯤꯁꯨ ꯍꯥꯏꯔꯣꯏ꯫" ꯑꯍꯥꯟꯕ ꯑꯣꯏꯅ ꯐꯥꯎꯔꯛꯂꯤꯕ ꯅꯨꯡꯁꯤꯕꯗꯣ, ꯃꯇꯝ ꯀꯌꯥꯗꯒꯤ ꯅꯤꯡꯖꯔꯛꯄ ꯑꯁꯥꯗꯣ ꯀꯥꯏꯔꯦ ꯈꯨꯗꯛꯁꯤꯗ꯫ ꯑꯉꯥꯡ ꯃꯆꯥ ꯑꯣꯏꯅ ꯄꯤꯛꯂꯤꯉꯩꯗꯒꯤ ꯁꯪꯖꯔꯛꯄꯅꯤ, ꯁꯦꯟꯅꯖꯔꯛꯄꯅꯤ, ꯃꯄꯨꯡ ꯃꯔꯩ ꯐꯥꯔꯛꯂꯕ ꯃꯇꯝꯗ ꯃꯥꯒꯤ ꯑꯣꯏꯒꯦ ꯍꯥꯏꯗꯨꯅ꯫ ꯑꯗꯨꯕꯨ ꯀꯥꯏꯔꯦ ꯑꯁꯥ ꯄꯨꯝꯕ꯫ ꯅꯨꯡꯁꯤꯅ ꯂꯥꯠꯆꯕ ꯃꯥꯕꯨ ꯀꯔꯝꯅ ꯏꯇꯩꯃ ꯍꯥꯏꯅ ꯀꯧꯒꯅꯤ? ꯉꯝꯂꯣꯏ, ꯀꯩꯗꯧꯅꯨꯡꯗ ꯉꯝꯂꯣꯏ꯫ ꯑꯇꯣꯞꯄ ꯁꯥꯒꯩ ꯑꯃꯗ ꯑꯣꯟꯈꯤꯒꯗꯕ ꯑꯣꯏꯔꯕꯗꯤ ꯈꯔ ꯃꯈꯩꯗꯤ ꯉꯝꯈꯤꯒꯅꯤ꯫ ꯀꯥꯎꯊꯣꯛꯄ, ꯅꯨꯡꯁꯤꯗꯕ ꯍꯣꯠꯅꯈꯤꯕ ꯌꯥꯏ꯫ ꯑꯗꯨꯕꯨ ꯀꯔꯝꯅ ꯃꯥꯒꯤ ꯍꯦꯛ ꯃꯌꯥꯝꯕꯅ ꯂꯧꯔꯒ ꯀꯥꯎꯊꯣꯛꯄ ꯉꯝꯒꯅꯤ? ꯅꯨꯡꯁꯤ ꯍꯥꯏꯅ ꯐꯣꯡꯗ꯭ꯔꯤꯉꯩ ꯍꯥꯟꯅ ꯊꯃꯣꯏ ꯀꯥꯏꯔꯗ꯭ꯔꯥ? ꯈꯨꯝꯐꯝꯁꯨ ꯈꯪꯗ꯭ꯔꯦ, ꯍꯥꯏꯐꯝꯁꯨ ꯈꯪꯗ꯭ꯔꯦ꯫ ꯂꯩꯕꯒꯤ ꯂꯩꯕ ꯇꯨꯃꯤꯟꯅ ꯁꯨꯝ ꯂꯩꯔꯒꯦ ꯈꯜꯂꯕ꯭ꯔꯥ? ꯅꯠꯇ꯭ꯔꯒ ꯃꯄꯥꯕꯨꯡꯒꯤ ꯋꯥꯍꯩꯅ ꯃꯥꯒꯤ ꯊꯃꯣꯏꯗ ꯌꯨꯈꯤꯗꯨꯅ ꯆꯩꯅꯥ ꯐꯥꯎꯔꯕ꯭ꯔꯥ? ꯍꯣꯏꯁꯨ ꯍꯥꯏꯗ꯭ꯔꯦ, ꯃꯥꯏꯁꯨ ꯍꯥꯏꯗ꯭ꯔꯦ꯫ ꯌꯥꯅꯤꯡꯗꯕꯁꯨ ꯎꯠꯇ꯭ꯔꯦ, ꯇꯨꯃꯤꯟꯅ ꯂꯩꯁꯤꯟꯈ꯭ꯔꯦ꯫ ꯏꯕꯣꯍꯜꯁꯨ ꯃꯆꯥꯅ ꯇꯨꯃꯤꯟꯅ ꯂꯩꯈꯤꯕꯗꯨꯗ ꯃꯥꯅ ꯍꯥꯏꯕꯗꯣ ꯌꯥꯔꯕꯅꯤ ꯈꯟꯅ ꯈꯖꯤꯛꯇꯪ ꯃꯃꯣꯟ ꯅꯣꯛꯂꯛꯂꯤ꯫ ꯑꯗꯨꯒ ꯃꯆꯥꯅꯨꯄꯥ ꯌꯥꯏꯃꯗ ꯑꯣꯟꯁꯤꯟꯗꯨꯅ ꯋꯥꯔꯤ ꯃꯈꯥ ꯆꯠꯊꯔꯛꯏ꯫ "ꯄꯥꯕꯨꯡꯅ ꯅꯪꯒꯤ ꯅꯗꯣꯝꯆꯥ ꯂꯇꯥꯒꯁꯨ ꯋꯥꯔꯤ ꯄꯨꯝꯕ ꯁꯥꯕ ꯂꯣꯏꯔꯕꯅꯤ꯫ ꯑꯐꯕ ꯅꯨꯃꯤꯠ ꯌꯦꯡꯂꯒ ꯃꯇꯝ ꯂꯦꯞꯀꯗꯧꯕꯗ ꯉꯥꯏꯔꯕꯅꯤ꯫ ꯅꯨꯄꯤ ꯃꯆꯥꯗꯨꯗ ꯂꯨꯍꯣꯡꯕꯒꯤ ꯋꯥꯐꯝꯁꯦ ꯈꯪꯍꯟꯅꯕꯅꯁꯨ ꯍꯥꯏꯈ꯭ꯔꯕꯅꯤ꯫ ꯃꯔꯛꯁꯤꯗ ꯅꯈꯣꯏ ꯃꯁꯦꯜꯁꯨ ꯑꯃꯨꯛꯇꯪ ꯎꯅꯗꯨꯅ ꯋꯥꯔꯤ ꯋꯥꯇꯥꯏ ꯁꯥꯈꯤꯒꯗ꯭ꯔꯥ? ꯅꯠꯇ꯭ꯔꯒ ꯍꯌꯦꯡꯁꯦ ꯉꯥꯏꯍꯥꯛꯇ ꯆꯠꯂꯨꯒꯦꯔꯥ? ꯅꯗꯣꯝꯆꯥꯅꯁꯨ ꯋꯥ ꯍꯥꯏꯅꯤꯡꯕ ꯃꯥꯜꯂꯤ꯫" ꯋꯥꯔꯤꯁꯤꯅ ꯂꯣꯏꯁꯤꯜꯂꯛꯂꯕꯗ ꯇꯨꯃꯤꯟꯅ ꯂꯩꯁꯤꯟꯕ ꯉꯝꯂꯛꯇ꯭ꯔꯦ꯫ ꯃꯥꯒꯤ ꯑꯣꯏꯕ ꯋꯥꯐꯝ ꯑꯃ ꯐꯣꯡꯗꯣꯛꯍꯧꯔꯒꯦ ꯍꯥꯏꯅ ꯁꯦꯝ ꯁꯥꯗꯨꯅ ꯂꯩꯔꯕꯅꯤ꯫ ꯌꯥꯅꯤꯡꯗꯕ ꯃꯑꯣꯡꯗ ꯍꯥꯏꯔꯛꯂꯦ, "ꯄꯥꯕꯨꯡ, ꯅꯆꯥꯒꯤ ꯃꯣꯠꯁꯨ ꯈꯪꯕꯤꯌꯨ꯫ ꯑꯩ ꯍꯧꯖꯤꯛ ꯍꯧꯖꯤꯛ ꯂꯨꯍꯣꯡꯅꯤꯡꯗ꯭ꯔꯤ꯫ ꯆꯍꯤ 2ꯃꯨꯛꯇꯗꯤ ꯂꯩꯖꯈꯤꯒꯦ꯫ ꯄꯥꯕꯨꯡ ꯍꯣꯏꯅ ꯍꯣꯡꯗꯕ ꯌꯥꯗꯦ ꯍꯥꯏꯔꯒꯁꯨ ꯆꯍꯤ 2ꯗꯗꯤ ꯃꯇꯝ ꯄꯤꯕꯤꯌꯨ ꯅꯆꯥꯒꯤꯁꯨ꯫ ꯑꯗꯨꯒꯤ ꯃꯇꯨꯡ ꯍꯣꯡꯖꯒꯦ꯫ ꯑꯩꯒꯤꯁꯨ ꯈꯟꯖꯕ ꯂꯩꯖꯩ꯫ ꯑꯩ ꯑꯉꯥꯡꯗꯨꯒ ꯍꯣꯡꯕꯗꯤ ꯉꯝꯖꯔꯣꯏ꯫ ꯄꯥꯕꯨꯡ, ꯅꯆꯥꯕꯨ ꯋꯥꯔꯧꯕꯤꯒꯅꯨ꯫" ꯍꯔꯥꯎꯅ ꯃꯥꯒꯤ ꯋꯥꯗ ꯌꯥꯔꯛꯀꯅꯤ ꯈꯟꯖꯔꯝꯕ ꯃꯄꯥꯗꯣ ꯃꯆꯥꯒꯤ ꯋꯥꯁꯤ ꯇꯥꯕꯗ ꯂꯩꯅꯥ ꯍꯧꯒꯦ ꯇꯧꯔꯦ꯫ ꯃꯣꯃꯣꯟ ꯅꯣꯛꯂꯝꯕꯗꯣ ꯁꯥꯎꯔꯦ꯫ ꯃꯣꯃꯣꯟ ꯅꯣꯛꯂꯝꯕꯗꯣ ꯁꯥꯎꯔꯦ ꯍꯥꯏꯕꯒꯣ ꯃꯃꯤꯠ ꯑꯗꯨꯅ ꯁꯥꯎꯅ ꯌꯦꯡꯂꯛꯏ ꯃꯆꯥꯗ꯫ ꯅꯨꯄꯥꯗꯨꯁꯨ ꯃꯄꯥꯕꯨ ꯀꯤꯔꯨꯛꯅꯅ ꯇꯞꯅ ꯌꯦꯡꯂꯤꯕꯅꯤ꯫ ꯏꯕꯣꯍꯜꯁꯨ ꯃꯈꯥ ꯇꯥꯅ ꯃꯆꯥꯒꯤ ꯋꯥ ꯇꯥꯔꯔꯣꯏ, ꯄꯨꯝꯅꯃꯛ ꯁꯝꯖꯤꯜꯂꯒꯦ ꯍꯥꯏꯕꯒꯨꯝ ꯈꯣꯟꯖꯦꯜ ꯈꯤꯇꯪ ꯍꯧꯔꯞꯅ ꯃꯥꯒꯤ ꯅꯨꯄꯤꯗ ꯑꯣꯟꯁꯤꯟꯗꯨꯅ ꯍꯥꯏꯔꯛꯏ, "ꯃꯃꯥ, ꯍꯌꯦꯡꯃꯛ ꯆꯠꯇꯨꯅ ꯋꯥ ꯂꯣꯏꯁꯤꯟꯅꯔꯨꯔꯣ꯫" ꯋꯥꯍꯩꯁꯤꯅ ꯂꯣꯏꯈ꯭ꯔ ꯃꯥꯜꯂꯤ꯫ ꯃꯈꯣꯡ ꯇꯤꯡꯅ ꯃꯁꯥ ꯉꯥꯊꯔ ꯐꯝꯂꯝꯕꯗꯣ ꯇꯨꯝꯅꯕ ꯁꯦꯝ ꯁꯥꯈ꯭ꯔꯦ꯫ ꯑꯩ ꯁꯥꯎꯔꯦ ꯇꯥꯛꯂꯤ ꯃꯥꯜꯂꯤ ꯃꯇꯧꯗꯣ꯫ ꯇꯨꯃꯤꯟ ꯇꯨꯃꯤꯟ ꯐꯝꯂꯤꯕ ꯃꯆꯥꯁꯤꯡꯗꯣ ꯑꯃꯅ ꯑꯃꯗ ꯌꯦꯡꯅꯔꯛꯏ, ꯑꯗꯨꯒ ꯏꯍꯥꯟ ꯍꯥꯟꯅ ꯄ꯭ꯔꯅꯥꯞꯇꯣ ꯍꯧꯒꯠꯇꯨꯅ ꯊꯣꯛꯈ꯭ꯔꯦ ꯀꯥꯗꯨꯗꯒꯤ꯫ ꯃꯊꯪ ꯑꯃꯨꯛ ꯕꯨꯡꯉꯣꯗꯣ ꯃꯌꯥꯝꯕꯗ ꯌꯦꯡꯂꯝꯂꯒ ꯇꯞꯂꯤ ꯇꯞꯂꯤ ꯊꯣꯛꯈ꯭ꯔꯦ꯫ ꯇꯧꯐꯝ ꯈꯪꯗ꯭ꯔꯕ ꯅꯨꯄꯥꯗꯨꯗꯤ ꯋꯥꯈꯜ ꯑꯃꯗ ꯃꯪꯗꯨꯅ ꯂꯩꯍꯧꯔꯦ꯫ ꯁꯣꯝꯗꯅ ꯀꯝꯗꯧꯔꯤ? ꯃꯃꯥ ꯃꯆꯥ ꯑꯍꯨꯝꯗꯣ ꯄꯨꯟꯅ ꯇꯤꯚꯤ ꯀꯥꯗꯨꯗ ꯇꯤꯚꯤ ꯌꯦꯡꯃꯤꯟꯅꯔꯤ꯫ ꯃꯃꯥꯒꯤ ꯇꯝꯄꯥꯛꯇ ꯃꯀꯣꯛ ꯉꯥꯊꯗꯨꯅ ꯍꯤꯞꯂꯤ ꯁꯤꯜꯚꯤꯌꯥꯁꯨ꯫ ꯑꯗꯨꯒ ꯌꯦꯡꯂꯤ ꯇꯤꯚꯤꯁꯨ꯫ ꯅꯥꯀꯜꯗꯅ ꯍꯦꯟꯕꯁꯨ ꯐꯝꯂꯤ꯫ ꯑꯅꯤꯗꯨ ꯇꯤꯚꯤꯒꯤ ꯔꯤꯃꯣꯠꯇꯨ ꯃꯨꯟꯅꯕꯒꯤ ꯋꯥꯀꯥꯏ ꯋꯥꯔꯝ ꯆꯠꯅꯔꯛꯄ ꯃꯇꯥꯡꯅꯤ꯫ "ꯄꯤꯛꯄꯤ, ꯔꯤꯃꯣꯠꯇꯨ ꯄꯤꯔꯛꯑꯣ ꯍꯥꯏꯕꯅꯦ꯫ ꯏꯁꯩꯗꯨ ꯌꯦꯡꯅꯤꯡꯗꯦ, ꯑꯇꯣꯞꯄ ꯊꯥꯔꯛꯀꯦꯕ꯫" "ꯄꯤꯔꯣꯏ, ꯏꯁꯩꯁꯦ ꯐꯖꯩꯌꯦꯕ, ꯌꯦꯡꯗꯣꯏꯅꯦ ꯑꯩ꯫" "ꯄꯨꯠꯀꯤ ꯊꯥꯕꯤꯔꯛꯀꯦ ꯃꯤ, ꯄꯤꯔꯛꯑꯣ ꯃꯤ ꯅꯪꯕꯣ꯫" "ꯑꯩꯉꯣꯟꯗ ꯌꯦꯜꯂꯛꯆꯅꯨꯀꯣ ꯗꯗꯥꯅ꯫" "5 ꯐꯥꯎꯒꯤ ꯃꯅꯨꯡꯗ ꯍꯦꯛ ꯄꯤꯔꯛꯇ꯭ꯔꯕ ꯑꯩꯅ ꯀꯩꯗꯧ ꯌꯦꯡꯉꯨ꯫ ꯃꯁꯤꯡ 5 ꯊꯤꯒꯦꯔꯥ, 10 ꯊꯤꯒꯦꯔꯥ, ꯅꯋꯥ ꯂꯧꯗꯦ ꯑꯩꯅ ꯍꯥꯏꯁꯤꯅꯤ꯫ ꯍꯦ ꯍꯦ, ꯅꯪ ꯀꯩꯗꯧꯗꯣꯏꯕ?" ꯍꯥꯏꯔꯒ ꯃꯆꯤꯟꯗꯨ ꯄꯩꯁꯤꯜꯂꯛꯏ꯫ ꯃꯇꯧꯗꯣ ꯎꯁꯤꯠꯇꯦ ꯍꯥꯏꯗꯨꯅ ꯑꯍꯦꯟꯕꯗꯣ ꯁꯤꯜꯚꯤꯌꯥꯅ ꯄꯥꯏꯔꯤꯕ ꯔꯤꯃꯣꯠꯇꯣ ꯃꯨꯟꯅꯕ ꯇꯧꯔꯛꯏ꯫ ꯑꯅꯤꯗꯨꯅ ꯃꯔꯩ ꯇꯧꯅꯔꯛꯄꯗꯨꯗ ꯂꯇꯥꯗꯣ ꯇꯞꯅ ꯑꯅꯤꯗꯨꯕꯨ ꯆꯩꯔꯛꯏ꯫ ꯇꯥꯕꯤꯗ꯭ꯔꯦ꯫ ꯑꯅꯤꯗꯨꯅ ꯃꯈꯣꯏꯒꯤ ꯊꯣꯛꯄ ꯑꯄꯥꯏ ꯄꯣꯠ ꯂꯪꯅꯔꯛꯄ ꯍꯧꯔꯛꯂꯦ꯫ ꯁꯤꯜꯚꯤꯌꯥꯁꯨ ꯁꯥꯎꯅꯤꯡꯉꯣꯏ ꯀꯩꯑꯣꯏ ꯃꯈꯨꯠꯇ ꯆꯦꯠꯅ ꯄꯥꯏꯔꯝꯕ ꯔꯤꯃꯣꯠꯇꯣ ꯃꯕꯨꯡꯗ ꯂꯪꯂꯛꯏ꯫ ꯄꯥꯜꯂꯅꯤ ꯈꯪꯕꯅ ꯃꯕꯨꯡꯅ ꯁꯠ ꯂꯩꯊꯣꯛꯍꯧꯕꯅ ꯃꯈꯥ ꯇꯥꯗꯨꯅ ꯀꯥꯏꯈ꯭ꯔꯦ꯫ ꯑꯅꯤꯗꯨ ꯑꯀꯥꯏꯕ ꯔꯤꯃꯣꯠ ꯇꯦꯡꯂꯒ ꯉꯥꯏꯍꯥꯛ ꯂꯩ꯫ ꯑꯗꯨꯒ ꯑꯃꯨꯛ "ꯃꯁꯤ ꯅꯪꯅ ꯊꯣꯛꯍꯜꯂꯤ ꯅꯠꯇ꯭ꯔꯥ?" ꯍꯥꯏꯕ ꯃꯑꯣꯡꯗ ꯋꯥꯏꯅꯈ꯭ꯔꯦ꯫ ꯃꯇꯥꯡꯗꯨꯗ ꯂꯇꯥꯅ ꯐꯨꯛ ꯍꯧꯒꯠꯇꯨꯅ ꯇꯤꯚꯤꯗꯣ ꯃꯨꯊꯠꯈ꯭ꯔꯒ ꯃꯆꯥ ꯑꯅꯤꯃꯛꯄꯨ ꯆꯩꯔꯛꯂꯦ꯫ "ꯍꯩ, ꯇꯨꯃꯤꯟ ꯂꯩꯌꯨꯀꯣ꯫ ꯍꯨꯏ ꯍꯧꯗꯣꯡꯒꯨꯝ ꯎꯅꯕ ꯌꯥꯗꯕꯁꯤꯕꯨ ꯀꯩꯅꯣꯃꯤ? ꯑꯅꯤꯃꯛ ꯐꯨꯅꯤ, ꯑꯃꯈꯛꯇ ꯐꯨꯔꯣꯏ꯫ ꯂꯥꯟꯕꯁꯨ ꯐꯨꯅꯤ, ꯂꯥꯟꯗꯕꯁꯨ ꯐꯨꯅꯤ, ꯑꯅꯤꯃꯛ ꯐꯨꯅꯤ ꯍꯥꯏꯁꯤꯅꯤꯀꯣ꯫" ꯆꯩꯔꯛꯄꯗꯨꯗ ꯑꯅꯤꯗꯨ ꯇꯨꯃꯤꯟ ꯇꯨꯃꯤꯟ ꯂꯩꯅꯈ꯭ꯔꯦ꯫ ꯂꯥꯟꯖꯗꯕ ꯁꯥꯔꯒ ꯃꯥꯒꯤ ꯃꯥꯒꯤ ꯃꯐꯝꯗ ꯇꯨꯃꯤꯟ ꯐꯝꯈ꯭ꯔꯦ꯫ ꯂꯇꯥꯁꯨ ꯃꯃꯤꯠ ꯑꯗꯨꯅ ꯑꯅꯤꯗꯨꯗ ꯃꯨꯟꯅ ꯌꯦꯡꯂꯤꯕꯅꯤ, ꯑꯩ ꯁꯥꯎꯔꯦ ꯍꯥꯏꯕꯒꯨꯝ꯫ ꯇꯟꯖꯥꯗꯨꯗ ꯇꯦꯕꯜꯗ ꯂꯩꯔꯤꯕ ꯐꯣꯟꯒꯤ ꯔꯤꯡꯗꯣ ꯈꯤꯡꯂꯛꯂꯤ꯫ ꯃꯆꯥ ꯑꯅꯤꯗꯨ ꯆꯩꯕꯒꯤ ꯌꯦꯡꯂꯝꯕꯗꯨ ꯐꯣꯟꯗꯨꯗ ꯑꯣꯟꯁꯤꯜꯂꯛꯂꯤ꯫ ꯏꯆꯦ ꯂꯩꯃ ꯍꯥꯏꯅ ꯊꯥꯔꯤꯕ ꯅꯝꯕꯔꯗꯨꯅꯤ ꯀꯣꯜ ꯇꯧꯔꯛꯂꯤꯕꯗꯣ꯫ ꯐꯣꯟꯗꯣ ꯄꯥꯏꯗꯨꯅ ꯃꯆꯥ ꯑꯅꯤꯗ ꯌꯦꯡꯂꯒ ꯇꯨꯃꯤꯟ ꯂꯩꯌꯨ ꯍꯥꯏꯅ ꯁꯥꯏꯟ ꯇꯧꯔꯛꯏ꯫ ꯑꯗꯨꯒ ꯐꯣꯟ ꯄꯥꯏꯈꯠꯂꯒ ꯈꯔ ꯆꯠꯊꯣꯛꯂꯒ ꯋꯥꯔꯤ ꯁꯥꯈ꯭ꯔꯦ꯫ ꯃꯆꯤꯟ ꯃꯅꯥꯎ ꯑꯅꯤꯗꯨꯗꯤ ꯊꯑꯣꯏꯅ ꯇꯥꯁꯤꯜꯂꯨꯗ꯭ꯔꯦ꯫ ꯃꯣꯏꯒꯤ ꯊꯣꯛꯄ ꯑꯀꯥꯏꯕ ꯔꯤꯃꯣꯠꯇꯣ ꯁꯦꯝꯖꯤꯟꯅꯕ ꯇꯧꯔꯤ꯫ ꯑꯃꯅ ꯑꯃꯨꯛ ꯑꯩ ꯁꯦꯝꯒꯦ ꯍꯥꯏ, ꯑꯃꯅ ꯑꯃꯨꯛ ꯑꯩ ꯁꯦꯝꯒꯦ ꯍꯥꯏꯗꯨꯅ ꯃꯨꯟꯅꯔꯤ꯫ ꯉꯥꯏꯍꯥꯛꯇꯤ ꯐꯣꯟꯗ ꯋꯥꯔꯤꯗꯣ ꯁꯥꯟꯅꯈꯤꯕꯅꯤ ꯇꯞꯅ꯫ ꯂꯣꯏꯔꯒ ꯐꯣꯟꯗꯣ ꯑꯃꯨꯛ ꯇꯦꯕꯜꯗꯨꯗ ꯇꯞꯅ ꯊꯝꯈ꯭ꯔꯒ ꯁꯤꯜꯚꯤꯌꯥꯒꯤ ꯃꯅꯥꯛꯇꯨꯗ ꯐꯝꯂꯛꯂꯤ꯫ ꯑꯗꯨꯒ ꯅꯨꯡꯁꯤꯅ ꯌꯦꯡꯖꯗꯨꯅ ꯇꯞꯅ ꯀꯧꯔꯛꯂꯤ꯫ "ꯄꯤꯛꯄꯤ, ꯃꯃꯥ ꯋꯥ ꯍꯥꯏꯒꯦ, ꯉꯥꯏꯍꯥꯛꯇ ꯇꯨꯃꯤꯟꯅ ꯂꯩꯌꯨꯗꯣꯏꯅꯦ꯫ ꯍꯦꯟꯕ, ꯅꯪꯁꯨ ꯑꯉꯥꯡꯁꯤꯒꯅꯦ ꯁꯨꯝ ꯃꯥꯟꯅꯔꯅꯨ꯫ ꯐꯅ ꯆꯥꯎꯔꯦ ꯅꯪꯕꯣ꯫ ꯒ꯭ꯌꯥꯟ ꯇꯥꯎꯕ, ꯁꯨꯃꯥꯏꯅ ꯁꯨꯝ ꯂꯩꯔꯒ ꯏꯟꯗꯣꯝꯆꯥ ꯀꯃꯥꯏꯅ ꯋꯥꯈꯜ ꯂꯩꯇꯥꯗꯣꯏꯅꯣ? ꯉꯁꯤꯗꯤ ꯑꯩ ꯋꯥ ꯍꯥꯏꯒꯦ, ꯅꯣꯏ ꯑꯅꯤꯅꯦ ꯃꯨꯟꯅ ꯇꯥꯎ꯫" ꯂꯥꯡꯂꯝꯕ ꯑꯅꯤꯗꯣ ꯑꯃꯨꯛ ꯇꯨꯃꯤꯟ ꯇꯨꯃꯤꯟ ꯂꯩꯅꯩ, ꯑꯗꯨꯒ ꯃꯃꯥꯗ ꯌꯦꯡꯂꯛꯏ, ꯀꯔꯤ ꯋꯥꯅꯣ ꯇꯥꯔꯒꯦ ꯍꯥꯏꯕꯒꯨꯝ꯫ ꯂꯇꯥꯁꯨ ꯇꯞꯅ ꯇꯞꯅ ꯋꯥ ꯃꯈꯥ ꯇꯥꯔꯛꯏ꯫ "ꯍꯦꯟꯕ, ꯄꯤꯛꯄꯤ, ꯃꯃꯥꯅ ꯅꯈꯣꯏ ꯑꯅꯤꯕꯨ ꯅꯨꯡꯁꯤꯗꯦ ꯍꯥꯏꯕꯗꯤ ꯅꯠꯇꯦ꯫ ꯑꯗꯨꯕꯨ ꯃꯃꯥꯅ ꯍꯥꯏꯒꯗꯧꯔꯤꯕ ꯋꯥꯁꯦ ꯇꯥꯔꯒ ꯅꯈꯣꯏꯕꯨ ꯅꯨꯡꯁꯤꯗꯦ ꯍꯥꯏꯅ ꯂꯥꯟꯅꯁꯨ ꯈꯟꯒꯅꯨ꯫ ꯃꯃꯥꯅ ꯅꯈꯣꯏ ꯑꯅꯤꯕꯨ ꯌꯥꯝꯅ ꯅꯨꯡꯁꯤ꯫ ꯍꯦꯟꯕ, ꯅꯪꯁꯨ ꯅꯆꯜꯒ ꯁꯨꯝ ꯃꯥꯟꯅꯗꯨꯅ ꯂꯩꯔꯅꯨ꯫ ꯒ꯭ꯌꯥꯟ ꯇꯥꯔꯣ꯫ ꯑꯩ ꯅꯪꯒꯤ ꯈꯟꯕꯗꯅꯦ ꯋꯥꯗꯕꯁꯨ ꯉꯝꯗꯦ꯫ ꯑꯗꯨꯕꯨ ꯅꯪꯗꯤ ꯅꯨꯄꯥꯅꯤ, ꯈꯔ ꯉꯥꯎꯁꯤꯟꯅꯔꯁꯨ ꯅꯣꯡꯃꯗꯤ ꯒ꯭ꯌꯥꯟ ꯇꯥꯔꯛꯇꯨꯅ ꯅꯔꯣꯝꯗꯣꯝ ꯂꯦꯞꯆꯕ ꯉꯝꯒꯅꯤ ꯍꯥꯏꯕ ꯏꯃꯥ ꯈꯪꯉꯤ꯫ ꯃꯌꯦꯛ ꯁꯦꯡꯅ ꯍꯥꯏꯔꯛꯇ꯭ꯔꯕꯁꯨ ꯃꯃꯥꯅ ꯀꯔꯤ ꯍꯥꯏꯅꯤꯡꯉꯤ ꯍꯥꯏꯕ ꯍꯦꯝꯕꯅꯗꯤ ꯈꯔ ꯃꯈꯩꯗꯤ ꯈꯪꯂꯤ꯫ ꯃꯥ ꯒ꯭ꯌꯥꯟ ꯇꯥꯗꯕ, ꯈꯪꯗꯕꯗꯤ ꯅꯠꯇꯦ꯫ ꯁꯤꯜꯚꯤꯌꯥꯒꯤ ꯂꯨꯍꯣꯡꯕꯒꯤ ꯋꯥꯐꯝꯁꯨ ꯃꯥ ꯈꯪꯂꯕꯅꯤ꯫ ꯑꯁꯨꯝꯅ ꯂꯨꯊꯅ ꯍꯥꯏꯔꯛꯄ ꯋꯥꯁꯤꯗꯤ ꯃꯥ ꯃꯆꯤꯜ ꯃꯅꯨꯡꯁꯤ ꯅꯤꯡꯂꯛꯏ꯫ ꯅꯨꯄꯤ ꯃꯥꯗꯤ ꯃꯃꯥꯅ ꯍꯥꯏꯔꯤꯕ ꯋꯥꯗꯣ ꯒ꯭ꯌꯥꯟ ꯇꯥꯗꯦ, ꯈꯪꯗꯦ꯫ ꯃꯨꯟꯅ ꯇꯥꯎ ꯍꯥꯏꯕꯒꯤ ꯇꯥꯔꯤꯕ ꯍꯥꯏꯗꯨꯅꯤ꯫ ꯀꯔꯤꯅꯣ ꯍꯥꯏꯕꯁꯨ ꯂꯧꯁꯤꯟꯕ ꯉꯝꯗꯦ꯫ ꯃꯃꯥꯒꯤ ꯋꯥꯗꯣ ꯃꯨꯟꯅ ꯇꯥꯔꯤ ꯍꯥꯏꯕꯒꯨꯝ ꯇꯨꯃꯤꯟ ꯇꯨꯃꯤꯟ ꯂꯩꯕꯗꯣ ꯌꯦꯡꯅ ꯌꯦꯡꯅ ꯂꯇꯥꯁꯨ ꯋꯥ ꯃꯈꯥ ꯆꯠꯊꯔꯛꯏ꯫ ꯏꯄꯪ ꯄꯪꯅ ꯏꯉꯥꯎ ꯉꯥꯎꯅ ꯃꯆꯤꯜ ꯈꯔ ꯀꯟꯖꯅ ꯂꯩꯔꯤꯕꯤ ꯃꯆꯥꯗꯒꯤ ꯃꯤꯠꯌꯦꯡ ꯆꯣꯏꯊꯣꯛꯇꯅ ꯅꯨꯄꯤ ꯃꯥꯒꯤ ꯁꯝꯂꯥꯡꯗꯣ ꯀꯣꯝꯅ ꯄꯨꯟꯕꯒ ꯑꯇꯦꯟꯕ ꯁꯝꯂꯥꯡꯁꯤꯡꯗꯨ ꯄꯨꯟꯈꯠꯄ ꯌꯥꯗꯕꯒꯤ ꯏꯆꯣꯏ ꯆꯣꯏꯅ ꯂꯩꯔꯤꯕ ꯁꯝꯂꯥꯡ ꯈꯔꯗꯨ ꯅꯥꯟꯊꯔꯛꯇꯨꯅ ꯃꯃꯥꯏ ꯃꯄꯥꯗ ꯍꯥꯏꯅ ꯍꯨꯝꯅ ꯇꯞꯅ ꯖꯒꯣꯏ ꯁꯥꯕꯒꯨꯝ ꯃꯅꯤꯡ ꯇꯝꯂꯤꯕꯗꯨ ꯌꯦꯡꯕꯗ ꯃꯃꯥ ꯑꯣꯏꯕꯤ ꯃꯍꯥꯛꯇꯤ ꯃꯆꯥꯒꯤ ꯅꯨꯡꯁꯤꯕ ꯃꯥꯏꯊꯣꯡꯗ ꯑꯌꯦꯠꯄ ꯄꯤꯔꯦ ꯈꯟꯗꯨꯅ ꯃꯈꯨꯠ ꯂꯥꯝꯗꯨꯅ ꯇꯞꯅ ꯌꯦꯞꯁꯤꯟꯕꯤꯈ꯭ꯔꯦ꯫ ꯑꯗꯨꯒ ꯇꯞꯂꯞꯅ ꯍꯥꯏꯔꯛꯏ, "ꯃꯥꯕꯣꯛ ꯍꯣꯏ ꯕꯥꯆꯧ ꯍꯣꯏꯅ ꯅꯪꯕꯨꯅꯦ ꯇꯌꯥꯏꯗ ꯂꯨꯍꯣꯡꯅꯕꯒꯤ ꯋꯥꯔꯤ ꯁꯥꯔꯛꯏ꯫ ꯃꯃꯥꯅꯁꯨ ꯌꯥꯊꯣꯛꯈ꯭ꯔꯦ꯫" ꯋꯥꯍꯩꯁꯤꯗꯅꯤ ꯁꯤꯜꯚꯤꯌꯥꯅ ꯈꯪꯄ꯭ꯔꯦꯛ ꯈꯪꯅ ꯃꯃꯤꯠ ꯂꯥꯎꯊꯣꯛꯄ ꯃꯈꯩ ꯃꯃꯥꯗ ꯌꯦꯡꯂꯛꯈꯤꯕꯗꯣ꯫ ꯅꯥꯀꯟꯗ ꯂꯩꯔꯤꯕ ꯍꯦꯟꯕꯗꯤ ꯍꯥꯟꯅꯅ ꯋꯥꯐꯝꯁꯤ ꯈꯪꯕꯅ ꯊꯣꯏꯅ ꯍꯦꯟꯅ ꯉꯛꯄꯗꯤ ꯐꯥꯎꯔꯨꯗ꯭ꯔꯤ꯫ ꯑꯗꯨꯕꯨ ꯃꯆꯤꯟꯒꯤ ꯉꯛꯆꯕ ꯃꯇꯧꯗꯨꯗꯗꯤ ꯃꯤꯠ ꯀꯨꯞꯇ ꯌꯦꯡꯂꯤ꯫ ꯐꯥꯒꯤꯅꯤ, ꯂꯛꯅꯔꯤꯕꯅꯤ ꯃꯥꯕꯨ ꯈꯜꯂꯤ꯫ ꯃꯥꯁꯨ ꯈꯪꯉꯤ, ꯇꯌꯥꯏꯒ ꯃꯥꯒ ꯆꯥꯟꯅꯗꯦ, ꯑꯗꯨꯅ ꯋꯥꯐꯝꯁꯦ ꯑꯁꯦꯡꯕꯅꯤ ꯍꯥꯏꯕ ꯊꯥꯖꯗꯦ, ꯑꯗꯨꯅ ꯃꯥ ꯅꯣꯛꯂꯛꯂꯤ꯫ ꯂꯇꯥꯅ ꯑꯃꯨꯛꯁꯨ ꯍꯥꯏꯔꯛꯂꯤ, "ꯏꯆꯥ ꯑꯉꯥꯡ ꯑꯣꯏꯔꯤ ꯍꯥꯏꯕ ꯃꯃꯥꯁꯨ ꯈꯪꯉꯤ꯫ ꯑꯗꯨꯕꯨ ꯅꯪ ꯇꯌꯥꯏꯒ ꯂꯨꯍꯣꯡꯂꯕꯗꯤ ꯅꯪꯒꯤ ꯇꯌꯥꯏꯅ ꯅꯪꯕꯨ ꯂꯨꯅꯁꯨ ꯇꯧꯕꯤꯅꯤ, ꯌꯥꯝꯅꯁꯨ ꯅꯨꯡꯁꯤꯕꯤꯅꯤ꯫ ꯅꯪꯒꯤ ꯕꯥꯆꯧ ꯍꯣꯏꯅꯁꯨ ꯅꯪꯕꯨ ꯌꯥꯝꯅ ꯂꯨꯅ ꯇꯧꯅꯤ꯫ ꯅꯪꯒꯤ ꯃꯍꯩ ꯃꯁꯤꯡꯁꯨ ꯃꯄꯨꯡ ꯐꯥꯅ ꯇꯝꯍꯟꯕꯤꯅꯤ꯫ ꯅꯪꯒꯤ ꯕꯥꯆꯧꯅ ꯍꯤꯡꯂꯤꯉꯩ ꯅꯪ ꯑꯃꯗꯤ ꯅꯪ ꯇꯌꯥꯏꯒ ꯂꯨꯍꯣꯡꯕꯗꯣ ꯌꯦꯡꯅꯤꯡꯉꯦꯅ ꯍꯥꯏꯔꯤ꯫" ꯐꯥꯒꯤꯅꯤ ꯈꯜꯂꯨꯕ ꯋꯥꯍꯩꯁꯤꯅ ꯑꯁꯦꯡꯕ ꯁꯨꯝ ꯑꯣꯏꯔꯛꯂꯕꯗ ꯅꯨꯄꯤꯗꯣ ꯌꯥꯝꯅ ꯉꯛꯈ꯭ꯔꯦ꯫ ꯑꯁꯨꯛ ꯑꯉꯥꯡ ꯑꯣꯏꯔꯤꯕꯤ ꯃꯥꯕꯨ ꯂꯨꯍꯣꯡꯕꯤꯅꯤ ꯍꯥꯏꯕ, ꯃꯃꯥꯅ ꯃꯥꯕꯨ ꯅꯨꯡꯁꯤꯗꯕꯗꯒꯤ ꯇꯧꯔꯤꯕꯅꯤ ꯍꯥꯏꯅ ꯈꯟꯈ꯭ꯔꯦ꯫ ꯑꯗꯨꯒ ꯊꯥꯖꯕ ꯉꯝꯗꯕ ꯃꯇꯧꯗ ꯍꯥꯏꯔꯛꯂꯤ, "ꯑꯩꯁꯨ ꯂꯨꯍꯣꯡꯗꯣꯏꯕ? ꯀꯔꯝ ꯀꯥꯟꯗ?" "ꯊꯥꯁꯤꯗ ꯑꯣꯏꯔꯛꯄ ꯌꯥꯏ꯫ ꯅꯪꯒꯤ ꯃꯕꯣꯛꯍꯣꯏ ꯍꯌꯦꯡ ꯂꯥꯛꯀꯦꯅ ꯍꯥꯏꯔꯤ꯫" "ꯑꯩꯁꯦ ꯆꯍꯤ ꯀꯌꯥ ꯁꯨꯔꯒꯦꯅꯦ? ꯂꯨꯍꯣꯡꯕ ꯌꯥꯔꯕꯣꯕ ꯑꯩꯁꯦ? ꯂꯨꯍꯣꯡꯕꯒꯤ ꯆꯍꯤꯒ ꯁꯨꯔꯕꯕ ꯑꯩꯁꯦ? ꯑꯗꯨꯁꯨ ꯇꯌꯥꯏꯗ꯫ ꯑꯩꯁꯦ ꯍꯣꯡꯗꯣꯏꯕ, ꯇꯌꯥꯏꯗ ꯍꯣꯡꯗꯣꯏꯕ, ꯇꯌꯥꯏꯁꯦ ꯑꯩꯒꯤ ꯅꯨꯄꯥ ꯑꯣꯏꯗꯣꯏꯕ?" ꯍꯥꯏꯔꯒ ꯃꯌꯥ ꯂꯥꯎꯅ ꯀꯥꯗꯨꯅ ꯐꯥꯛ ꯐꯥꯛ ꯅꯣꯛꯊꯣꯔꯛꯏ꯫ ꯃꯈꯨꯠ ꯈꯨꯗꯣꯝꯕꯤꯗꯨꯅ ꯃꯁꯥꯗ ꯊꯤꯟꯖꯔꯒ ꯑꯃꯨꯛꯁꯨ ꯅꯣꯛꯑꯒꯗꯨꯅ ꯍꯥꯏꯔꯛꯂꯤ, "ꯑꯩꯁꯦ ꯇꯌꯥꯏꯗ ꯍꯣꯡꯗꯣꯏꯔꯥ ꯍꯥꯏꯁꯦ? ꯌꯥꯝ ꯅꯣꯛꯅꯤꯡꯉꯤ꯫ ꯑꯗꯨꯁꯨ ꯆꯍꯤ 30ꯒꯤ ꯄꯥꯈꯪꯗꯨꯗ꯫ ꯑꯃꯨꯛꯀꯁꯨ ꯅꯣꯛꯀꯦꯗ꯫ ꯁꯤꯂꯦꯟꯄꯨꯔꯗ ꯁꯥꯠꯄꯤ ꯄꯝꯁꯥꯟꯅꯕꯤ ꯂꯩꯔꯥꯡ ꯑꯩꯁꯦ ꯁꯤꯂꯦꯟꯄꯨꯔꯒꯤ ꯈꯣꯏꯃꯨ ꯑꯔꯤꯕꯗꯣ ꯑꯗꯨꯒ ꯋꯥꯏꯊꯨꯡꯅꯗꯣꯏꯕ꯫ ꯀꯩꯅꯣ ꯃꯤ ꯃꯃꯥ?"